ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ. ꯉꯁꯤ ꯑꯃꯨꯛ ꯂꯧꯕꯤꯔꯁꯤ ꯅꯨꯡꯁꯤ ꯄꯟꯊꯨꯡ ꯃꯔꯤꯁꯨꯕ ꯇꯥꯡꯀꯛ. ꯃꯉꯥꯜ ꯊꯣꯡꯒꯥꯜꯂꯣꯝꯗꯒꯤ ꯇꯞꯅ ꯆꯪꯂꯛꯏ. ꯀꯩꯅꯣ ꯑꯃꯨꯛ ꯍꯧꯅꯔꯒ ꯂꯥꯛꯏꯁꯤꯅ? ꯄꯦꯜꯂꯕꯅꯤꯍꯦ ꯑꯩꯗꯤ. ꯀꯔꯤ ꯅꯨꯄꯤꯅꯣ ꯈꯪꯗꯦꯃꯤ. ꯃꯃꯥ ꯏꯀꯥꯏꯕꯁꯦ ꯁꯨꯛꯈꯪ ꯈꯪꯗꯦꯕ. ꯌꯨꯝꯁꯤꯗꯒ ꯌꯥꯝ ꯂꯥꯛꯅꯤꯡꯕ ꯈꯪꯗꯦ. ꯑꯣꯟꯊꯣꯛꯅ ꯍꯩꯅꯔꯣꯏꯗꯣꯔꯤ. ꯃꯉꯥꯜ ꯇꯞꯅ ꯆꯪꯉꯛꯏ. ꯂꯥꯡꯂꯦꯟ ꯃꯉꯥꯜ ꯂꯥꯛꯄ ꯎꯕꯗ ꯍꯔꯥꯎꯕꯗ ꯂꯣꯏꯔꯦ. ꯃꯁꯥ ꯑꯗꯨ ꯂꯩꯐꯝ ꯆꯥꯐꯝ ꯈꯪꯗ꯭ꯔꯦ. ꯆꯪꯁꯤꯜꯂꯒ ꯇꯥꯞ ꯂꯥꯎꯅ ꯀꯣꯟꯅꯤꯡꯕ ꯑꯃ ꯌꯥꯎꯔꯤ. ꯔꯣꯁꯟ. ꯅꯪ ꯂꯥꯛꯄ ꯉꯥꯏꯔꯤꯅꯦ ꯉꯁꯥꯏꯗꯒꯤ. ꯂꯥꯡꯂꯦꯟꯁꯨ. ꯗꯥꯝꯆꯥ, ꯅꯪ ꯑꯩ ꯅꯨꯡꯁꯤꯗ꯭ꯔꯕꯣ? ꯔꯣꯁꯟꯒ ꯄ꯭ꯔꯤꯌꯥꯒꯅ. ꯃꯉꯥꯜꯁꯨ. ꯂꯣꯏꯔꯦꯗꯅ. ꯑꯩꯅ ꯁꯤ ꯇꯧꯔꯛꯑꯗꯕꯅꯦꯁꯦ ꯑꯗꯨꯝ ꯈꯪꯉꯕꯅꯦ. ꯀꯩꯅꯣ ꯇꯨꯃꯤꯟꯅ ꯃꯔꯨꯝ ꯃꯔꯨꯝ ꯁꯣꯜꯂꯤꯗꯨꯕꯣ? ꯗꯥꯝꯆꯥ, ꯅꯪ ꯅꯕꯨꯛ ꯌꯥꯝꯅ ꯐꯠꯇꯦꯀꯣ? ꯄ꯭ꯔꯤꯌꯥꯅ. ꯂꯥꯡꯂꯦꯟ, ꯀꯩꯅꯣ ꯅꯪ ꯇꯧꯔꯤꯗꯨꯕꯣ? ꯑꯝꯇ ꯉꯥꯏꯈꯣ, ꯇꯨꯃꯤꯟꯅ ꯂꯩꯌꯨ. ꯔꯣꯁꯟ. ꯁꯤꯗꯤ ꯀꯨꯝꯍꯩ ꯌꯦꯡꯕꯅ ꯐꯔꯅꯤ. ꯋꯥꯒ ꯑꯝꯇ ꯉꯥꯡꯖꯔꯔꯣꯏ. ꯃꯉꯥꯜꯅ. ꯂꯥꯡꯂꯦꯟ, ꯁꯤꯗ ꯀꯩꯗꯧꯕ ꯂꯥꯛꯏꯅꯣ? ꯃꯤ ꯗꯥꯝꯆꯥ ꯎꯅꯤꯡꯕꯒꯤ ꯂꯥꯛꯏꯅꯦ. ꯑꯩꯗꯤ ꯗꯥꯝꯆꯥ ꯎꯗꯕꯗꯅꯦ ꯋꯥꯈꯜꯁꯦ ꯂꯩꯇꯥꯐꯝ ꯈꯪꯗꯦ. ꯔꯣꯁꯟ. ꯑꯗꯨꯅ ꯍꯦꯛ ꯐꯩ. ꯍꯧꯔꯣ ꯔꯣꯃꯥꯟꯁꯇꯣ. ꯌꯦꯡꯉꯒꯦ ꯑꯩꯈꯣꯏ. ꯄ꯭ꯔꯤꯌꯥ. ꯔꯣꯁꯟ, ꯅꯪꯅ ꯃꯔꯣꯜ ꯑꯃ ꯊꯋꯥꯏ ꯌꯥꯎꯁꯤꯟꯕꯅꯦ. ꯑꯃꯁꯤꯅ ꯃꯔꯣꯜ ꯑꯃ ꯁꯦꯟꯅꯕ ꯉꯝꯗꯕꯅꯦ. ꯃꯉꯥꯜ. ꯅꯠꯇꯦ, ꯑꯩꯅ ꯍꯥꯏꯗꯤ ꯌꯨꯝꯁꯤꯗ ꯂꯥꯛꯇ꯭ꯔꯗꯤ ꯌꯥꯗ꯭ꯔꯕꯣ? ꯗꯥꯝꯆꯥ, ꯀꯩꯅꯣ ꯅꯪꯅ ꯍꯥꯏꯗꯨꯕꯣ? ꯌꯨꯝꯁꯤꯗ ꯂꯥꯛꯄꯒꯁꯦ ꯑꯝꯇ ꯌꯥꯗ꯭ꯔꯕꯣ? ꯍꯧꯖꯤꯛ ꯑꯗꯨꯝ ꯂꯩꯖꯖꯅꯤ. ꯁꯨꯛꯍꯟ ꯍꯟꯖꯖꯔꯣꯏ. ꯅꯪ ꯌꯥꯝ ꯍꯦꯟꯖꯤꯜꯂꯛꯀꯅꯨꯀꯣ. ꯊꯥꯖꯤꯜꯂꯛꯀꯅꯤ ꯍꯧꯖꯤꯛ. ꯗꯥꯝꯆꯥ, ꯍꯧꯖꯤꯛ ꯑꯩ ꯀꯞꯆꯔꯛꯆꯅꯤ. ꯑꯗꯨꯃꯥꯏꯅ ꯇꯧꯖꯔꯛꯆꯅꯨ. ꯑꯩꯅ ꯍꯥꯏꯗꯤ ꯀꯣꯂꯦꯖꯇ ꯑꯗꯨꯝ ꯎꯅꯔꯁꯨ ꯌꯥꯏ. ꯌꯨꯝꯁꯤꯗ ꯂꯥꯛꯇ꯭ꯔꯁꯨ. ꯀꯔꯝꯕ ꯅꯨꯄꯤꯅꯣ ꯈꯪꯗꯦꯃꯤ. ꯃꯩꯇꯩ ꯅꯨꯄꯤꯅꯤ, ꯃꯌꯥꯡ ꯅꯨꯄꯤ ꯅꯠꯇꯦꯀꯣ? ꯂꯥꯛꯑꯣ ꯅꯪ. ꯊꯤꯟꯗꯣꯛꯀꯦ. ꯅꯌꯨꯝ ꯍꯜꯂꯣ. ꯗꯥꯝꯆꯥ, ꯅꯪ ꯑꯗꯨꯃꯥꯏꯅ ꯍꯥꯏꯅꯣ. ꯅꯣꯡ ꯐꯥꯗꯣꯛ ꯂꯥꯛꯄꯁꯤꯗ ꯅꯕꯨꯛ ꯐꯠꯇꯕ ꯇꯧꯅꯣ. ꯍꯣꯏꯅꯦ, ꯐꯔꯦꯁꯦ. ꯉꯁꯤꯒꯤꯗꯤ ꯌꯨꯝꯗ ꯍꯜꯂꯣ. ꯍꯌꯦꯡ ꯐꯖꯅ ꯎꯅꯔꯁꯦ. ꯌꯥꯔꯦꯀꯣ? ꯑꯩꯁꯦ ꯌꯥꯝ ꯂꯩꯍꯟꯅꯤꯡꯗ꯭ꯔꯕ꯭ꯔꯣ ꯉꯁꯤꯈꯛ ꯂꯥꯛꯄꯁꯤꯗ? ꯂꯥꯡꯂꯦꯟ, ꯑꯩꯅ ꯍꯥꯏꯁꯦ ꯒ꯭ꯌꯥꯟ ꯇꯥꯋꯣ. ꯅꯪꯁꯦ ꯀꯃꯥꯏ ꯁꯦꯟꯅꯅꯤ? ꯗꯥꯝꯆꯥ, ꯅꯪ ꯑꯩꯕꯨ ꯅꯨꯡꯁꯤꯗꯕ ꯃꯥꯜꯂꯦ. ꯑꯩꯅ ꯗꯥꯝꯆꯥꯕꯨ ꯎꯅꯤꯡꯕꯒꯤ ꯌꯨꯝꯗ ꯐꯥꯎ ꯂꯥꯛꯏ. ꯑꯗꯨꯒ ꯗꯥꯝꯆꯥꯅ ꯀꯣꯏꯇꯥꯟ ꯇꯥꯜꯂꯤ. ꯂꯥꯡꯂꯦꯟ ꯃꯃꯤꯠꯇꯒꯤ ꯃꯄꯤ ꯇꯞꯂꯤ ꯇꯞꯂꯤ ꯇꯥꯕ ꯍꯧꯔꯛꯂꯦ. ꯂꯥꯡꯂꯦꯟ, ꯀꯩꯅꯣ ꯇꯧꯔꯤꯗꯨꯕꯣ? ꯅꯄꯤ ꯑꯃꯨꯛ ꯇꯥꯔꯦ. ꯁꯦ, ꯇꯣꯛꯑꯣꯕ. ꯗꯥꯝꯆꯥꯅ ꯐꯥꯒꯤ ꯇꯧꯕꯅꯦꯕ. ꯅꯪꯅ ꯍꯥꯏꯕꯗꯣ ꯂꯣꯏ ꯌꯥꯗꯣꯏꯅꯤ. ꯇꯣꯛꯑꯣꯏ. ꯗꯥꯝꯆꯥ, ꯅꯪ ꯅꯕꯨꯛ ꯌꯥꯝꯅ ꯐꯠꯇꯦ. ꯁꯦ, ꯑꯩ ꯂꯥꯜꯂꯦꯕ. ꯇꯣꯛꯑꯣꯕ ꯑꯝꯇ. ꯃꯉꯥꯜ ꯆꯪꯁꯤꯜꯂꯒ ꯂꯥꯡꯂꯦꯟꯒꯤ ꯃꯃꯤꯠꯇꯒꯤ ꯇꯥꯔꯛꯂꯤꯕ ꯄꯤꯁꯤꯡ ꯑꯗꯨ ꯃꯈꯨꯠꯅ ꯇꯩꯊꯣꯛꯏ. ꯔꯣꯁꯟ. ꯌꯥꯔꯦ. ꯅꯣꯏ ꯑꯅꯤꯀꯣ ꯐꯤꯜꯝꯗꯒꯤ ꯈꯔ ꯍꯦꯜꯂꯤ. ꯑꯌꯦꯡꯕ ꯑꯩꯈꯣꯏꯁꯨ ꯄꯤ ꯇꯥꯔꯛꯇꯧꯔꯦ. ꯄ꯭ꯔꯤꯌꯥꯅ. ꯂꯥꯡꯂꯦꯟ, ꯑꯩ ꯆꯠꯂꯝꯂꯒꯦ. ꯅꯪ ꯂꯩꯍꯧꯔꯒꯦꯔꯥ? ꯃꯉꯥꯜ, ꯂꯥꯡꯂꯦꯟꯁꯦ ꯊꯅꯝꯃꯒꯦ. ꯍꯤꯡꯆꯥꯕꯤ, ꯀꯩꯅꯣ ꯅꯪ ꯍꯥꯏꯗꯨꯕꯣ? ꯃꯉꯥꯜꯅ. ꯂꯥꯡꯂꯦꯟ, ꯉꯁꯤꯗꯤ ꯆꯠꯂꯣ. ꯍꯌꯦꯡ ꯐꯖꯅ ꯎꯅꯔꯁꯦꯕ. ꯑꯗꯣ ꯍꯌꯦꯡ ꯂꯥꯛꯎꯀꯣ. ꯂꯥꯛꯇ꯭ꯔꯕ ꯑꯩꯗꯤ ꯌꯨꯝꯁꯤꯗ ꯑꯃꯨꯛ ꯂꯥꯛꯇꯣꯏꯅꯤ. ꯍꯣꯏ, ꯂꯥꯛꯇꯣꯏꯅꯤ. ꯄ꯭ꯔꯤꯌꯥꯅ. ꯃꯉꯥꯜ, ꯑꯗꯨꯗꯤ ꯑꯩꯈꯣꯏꯁꯨ ꯆꯠꯂꯒꯦ. ꯍꯌꯦꯡ ꯑꯃꯨꯛ ꯊꯦꯡꯅꯔꯁꯤꯀꯣ. ꯗꯥꯝꯆꯥ, ꯆꯠꯂꯒꯦꯀꯣ. ꯍꯣꯏ, ꯆꯠꯂꯣ. ꯔꯣꯁꯟꯁꯨ ꯑꯃꯨꯛ ꯍꯥꯏꯔꯛꯏ. ꯑꯩꯁꯨ ꯆꯠꯂꯒꯦ. ꯃꯣꯏꯒꯤ ꯃꯇꯨꯡ ꯏꯟꯅꯈ꯭ꯔꯒꯦ. ꯃꯉꯥꯜꯅ. ꯋꯥꯔꯤ ꯁꯥꯁꯦ. ꯅꯪꯗꯤ ꯉꯥꯏꯈꯣ. ꯄ꯭ꯔꯤꯌꯥ. ꯔꯣꯁꯟ, ꯂꯩꯍꯧꯔꯣꯀꯣ. ꯆꯠꯂꯒꯦ ꯑꯗꯨꯗꯤ. ꯄ꯭ꯔꯤꯌꯥꯒ ꯂꯥꯡꯂꯦꯟꯒ ꯆꯠꯈ꯭ꯔꯦ. ꯃꯉꯥꯜꯅ. ꯀꯩꯅꯣ ꯅꯪ ꯇꯧꯔꯤꯁꯤꯕꯣ? ꯔꯣꯁꯟꯁꯨ. ꯑꯩꯅ ꯀꯩꯗꯧꯔꯒꯦ? ꯑꯝꯇ ꯇꯨꯃꯤꯟ ꯂꯩꯌꯣ. ꯆꯥꯟꯁ ꯑꯃ ꯃꯥꯡꯉꯤꯅꯦ. ꯆꯥꯟꯁ ꯂꯧꯕ ꯌꯥꯝ ꯍꯩꯕꯒꯤ ꯋꯥꯅꯤꯅꯦ. ꯍꯣꯏ, ꯃꯇꯥꯡꯅꯅꯤ.
ꯅꯪꯉꯣꯟꯗ ꯀꯅꯥꯅ ꯂꯥꯡꯂꯦꯟꯁꯦ ꯌꯨꯝꯗ ꯄꯨꯔꯛꯑꯣ ꯍꯥꯏꯒꯦ? ꯑꯁ, ꯑꯩꯅꯔꯣ ꯑꯗꯨꯕꯣ? ꯑꯦ, ꯅꯪꯅ ꯄꯨꯔꯛꯏ ꯅꯠꯇ꯭ꯔꯣ? ꯍꯣ, ꯂꯥꯡꯂꯦꯟꯗꯣ ꯆꯠꯅꯤꯡꯉꯦꯌꯦ, ꯅꯪ ꯎꯗꯕꯗ ꯂꯩꯕ ꯉꯝꯗ꯭ꯔꯦꯌꯦ. ꯁꯤꯕꯨ ꯑꯩꯒꯤ ꯏꯔꯥꯜꯂꯕ? ꯅꯪꯕꯨ ꯌꯨꯝ ꯈꯪꯗꯦ ꯍꯥꯏꯕ ꯀꯩꯗꯧꯒꯦ? ꯁꯤꯗꯩꯗꯤ ꯌꯨꯝꯗ ꯑꯗꯨꯝ ꯇꯣꯏꯅ ꯂꯥꯛꯑꯅꯤ, ꯁꯦꯟꯅꯕ ꯉꯝꯃꯣꯏꯗꯧꯔꯤ. ꯑꯦ, ꯑꯗꯨꯗꯤ ꯌꯥꯝ ꯐꯩ ꯀꯩꯅꯣ. ꯔꯣꯃꯥꯟꯁꯇꯣ ꯍꯦꯛ ꯇꯧꯔꯒ ꯂꯩꯌꯨ. ꯇꯥꯅꯤꯡꯗꯦ, ꯅꯪꯁꯦ ꯄꯨꯔꯥ ꯍꯨꯔꯥꯟꯕꯅꯤ. ꯌꯥꯔꯦ, ꯍꯧꯔꯛꯀꯅꯣ. ꯍꯧꯖꯤꯛꯅꯦ ꯅꯣꯝꯖꯤꯜꯂꯛꯀꯅꯤ. ꯑꯗꯨꯕꯨ ꯑꯩ ꯁꯤꯒꯤ ꯋꯥꯔꯤꯁꯤꯗ ꯈꯗꯥꯡ ꯅꯣꯝꯃꯣꯏ. ꯏꯁ, ꯌꯥꯝ ꯍꯩꯈꯤꯕꯒꯤ ꯃꯑꯣꯡꯅꯤꯅꯦ. ꯈꯔ ꯍꯩꯌꯦ. ꯑꯗꯣ ꯑꯩ ꯆꯠꯂꯒꯦ, ꯍꯌꯦꯡ ꯑꯃꯨꯛ ꯊꯦꯡꯅꯔꯁꯤ. ꯆꯠꯂꯣ ꯆꯠꯂꯣ. ꯑꯣꯖꯥ, ꯅꯁꯛꯇꯨꯒꯕ. ꯅꯨꯃꯤꯗꯥꯡꯒꯤ ꯃꯇꯝꯅꯤ. ꯆꯥꯛ ꯆꯥꯕ ꯇꯣꯛꯅꯔꯕ ꯃꯇꯨꯡ ꯂꯥꯡꯂꯦꯟ ꯂꯥꯏꯔꯤꯛ ꯑꯃ ꯄꯥꯒꯦ ꯍꯥꯏꯗꯨꯅ ꯆꯤꯌꯔꯗꯨꯗ ꯐꯝꯊꯩ. ꯂꯥꯏꯔꯤꯛꯇꯨ ꯍꯦꯛ ꯌꯦꯡꯕꯒ ꯃꯉꯥꯜꯒꯤ ꯐꯖꯔꯕ ꯁꯛꯇꯝ ꯑꯗꯨ ꯄꯥꯏꯊꯣꯔꯛꯏ. ꯑꯃꯨꯛꯁꯨ ꯅꯣꯛꯂꯤ. ꯗꯥꯝꯆꯥ, ꯅꯪꯁꯦ ꯀꯔꯤꯒꯤꯅꯣ ꯑꯁꯨꯛ ꯌꯥꯝꯅ ꯅꯨꯡꯁꯤꯔꯤꯁꯤꯕꯣ? ꯑꯗꯨꯕꯨ ꯅꯪꯅꯗꯤ ꯀꯔꯤꯝꯇ ꯈꯪꯕꯤꯗꯕ ꯃꯥꯜꯂꯤ. ꯑꯩꯒꯤ ꯊꯃꯣꯏꯁꯤꯅꯗꯤ ꯅꯅꯥꯛꯇꯒꯤ ꯂꯥꯞꯊꯣꯛꯎ ꯍꯥꯏꯕ ꯉꯝꯗ꯭ꯔꯦ. ꯅꯅꯥꯛꯇꯗ ꯂꯩꯅꯤꯡꯉꯤ. ꯃꯤꯀꯨꯞ ꯑꯃ ꯎꯍꯧꯗꯕꯗ ꯀꯌꯥꯝ ꯋꯥꯏ. ꯗꯥꯝꯆꯥ, ꯅꯪ ꯑꯩꯕꯨ ꯊꯥꯗꯣꯛꯇꯨꯅ ꯆꯠꯈꯤꯅꯨꯀꯣ. ꯁꯈꯤꯁꯨ ꯃꯆꯥꯒꯤ ꯀꯥꯗ ꯍꯦꯛ ꯆꯪꯂꯛꯏ. ꯏꯕꯦꯝꯃ. ꯂꯥꯡꯂꯦꯟ ꯍꯥꯏꯐꯦꯠ ꯈꯪꯉꯤ. ꯍꯥ, ꯏꯃꯥ. ꯍꯩꯃꯥ, ꯀꯩꯗꯧꯔꯒꯦ ꯅꯪꯕꯣ? ꯀꯩꯁꯨꯝ ꯇꯧꯗꯤꯌꯦ ꯏꯃꯥ. ꯏꯆꯥꯁꯦ ꯋꯥꯈꯜ ꯌꯥꯝꯅ ꯅꯨꯡꯉꯥꯏꯕ ꯃꯥꯜꯂꯤꯗ. ꯑꯁ, ꯑꯩꯈꯣꯏ ꯃꯥꯁꯤꯗꯤ. ꯍꯦ, ꯅꯪ ꯉꯥꯎꯁꯤꯟꯅꯅꯨꯀꯣ. ꯋꯥꯈꯜꯒꯗꯣ ꯂꯥꯡꯐꯥꯡ ꯈꯟꯅꯨ. ꯅꯁꯥꯒꯤ ꯅꯊꯧꯗꯅꯦ ꯄꯨꯛꯅꯤꯡ ꯆꯪꯉꯨ. ꯍꯣꯏ ꯏꯃꯥ, ꯑꯩꯁꯨ ꯈꯪꯉꯦꯕ. ꯁꯦꯔꯥꯟ ꯇꯨꯔꯥꯟ ꯍꯦꯛ ꯇꯧꯔꯕ ꯅꯪꯕꯨ ꯋꯥꯔꯛꯄꯤꯅꯕꯅꯦ ꯃꯌꯥꯝ ꯂꯩ ꯍꯥꯏꯕꯁꯦ ꯅꯪ ꯀꯥꯎꯒꯅꯨ. ꯏꯃꯥ, ꯑꯩ ꯀꯩꯁꯨ ꯇꯧꯗꯦꯃꯤ. ꯂꯥꯏꯔꯤꯛꯇꯣ ꯄꯥꯔꯣꯏꯗꯕ ꯑꯣꯏꯔꯗꯤ ꯈꯨꯝꯖꯤꯟꯈ꯭ꯔꯣ. ꯇꯨꯝꯅꯕ ꯇꯧꯔꯣ. ꯂꯥꯏꯔꯤꯛ ꯃꯃꯥꯡꯗꯨꯗꯅꯦ ꯃꯣꯟꯗ꯭ꯔꯪ ꯁꯥꯟꯅꯧ ꯍꯥꯏꯕ ꯅꯠꯇꯦꯀꯣ. ꯍꯣꯏ ꯏꯃꯥ. ꯁꯈꯤ ꯀꯥꯗꯨꯗꯒꯤ ꯊꯣꯛꯈꯤ. ꯀꯔꯤꯅꯣ ꯈꯪꯗꯦꯃꯤ, ꯅꯨꯡꯁꯤꯅꯕꯒꯁꯦ ꯑꯝꯇ ꯌꯥꯗ꯭ꯔꯕ ꯈꯪꯗꯦ. ꯀꯣꯏꯌꯦꯡ ꯍꯦꯛ ꯌꯦꯡꯁꯤꯜꯂꯤ. ꯁꯣꯝꯗꯁꯨ ꯃꯉꯥꯜ ꯂꯥꯏꯔꯤꯛ ꯄꯥꯔꯝꯕꯗꯒꯤ ꯂꯥꯡꯂꯦꯟꯒꯤ ꯋꯥꯈꯜ ꯈꯜꯂꯛꯏ. ꯂꯥꯡꯂꯦꯟ, ꯅꯪꯁꯦ ꯄꯪꯉꯤꯔ ꯁꯤꯡꯉꯤꯔ ꯒ꯭ꯌꯥꯟ ꯃꯦꯟ ꯇꯥꯗꯦ. ꯅꯪ ꯁꯦꯟꯅꯕꯗ ꯑꯋꯥꯕ ꯑꯃ ꯑꯣꯏꯗꯧꯔꯤ. ꯂꯝꯁꯨ ꯌꯥꯝꯅ ꯍꯦꯜꯂꯤ. ꯍꯥꯏꯅꯕ ꯇꯥꯅꯕ ꯑꯃꯠꯇ ꯌꯥꯗꯦ. ꯅꯪꯅ ꯉꯝꯗ꯭ꯔꯤ ꯐꯥꯎꯕ ꯁꯨꯡꯇꯣꯛ ꯇꯣꯛꯇꯦ. ꯅꯁꯛꯅ ꯃꯔꯣꯜ ꯑꯃ ꯏꯪ ꯇꯞꯄꯤꯕ. ꯀꯅꯥꯅꯣꯅꯦ ꯏꯪ ꯇꯞꯄꯤꯕꯕꯣ? ꯁꯨꯅꯤꯇꯥꯁꯨ ꯐꯠ ꯐꯥꯎꯁꯤꯜꯂꯛꯏ. ꯍꯥ, ꯏꯃꯥ, ꯀꯩꯁꯨ ꯅꯠꯇꯦꯗ. ꯏꯃꯥ ꯈꯪꯉꯤꯀꯣ, ꯉꯁꯥꯏ ꯂꯥꯛꯄ ꯅꯨꯄꯤ ꯑꯅꯤꯗꯨꯕꯨ ꯀꯅꯥꯅꯣꯅꯦ? ꯏꯃꯥ, ꯁꯨꯝ ꯂꯥꯛꯄꯅꯤ. ꯂꯥꯏꯔꯤꯛ ꯇꯝꯃꯤꯟꯅꯕꯅꯤ. ꯃꯁꯛꯇꯤ ꯂꯣꯏꯅ ꯐꯖꯩꯅꯦ. ꯑꯗꯣ ꯈꯔ ꯋꯥꯡꯕꯤ, ꯋꯥꯒ ꯄꯥꯛꯅ ꯉꯥꯡꯗꯕꯤ ꯑꯗꯨꯅ ꯈꯔ ꯃꯒꯨꯟ ꯂꯩ. ꯑꯁ, ꯑꯩꯈꯣꯏ ꯏꯃꯥꯁꯤꯗꯤ. ꯅꯃꯥꯁꯨꯅꯦ ꯂꯣꯏꯅ ꯈꯪꯉꯤꯀꯣ. ꯃꯔꯝ ꯂꯩꯇꯅ ꯅꯨꯄꯤꯅꯅꯦ ꯅꯨꯄꯥꯒꯤ ꯃꯌꯨꯝꯗ ꯂꯥꯛꯄ ꯌꯥꯕ ꯍꯧꯅꯗꯦ. ꯏꯃꯥ. ꯑꯗꯨꯕꯨꯅꯦ ꯅꯁꯥꯒꯤ ꯅꯊꯧꯗꯤꯅꯦ ꯀꯥꯎꯊꯣꯛꯄ ꯐꯠꯇꯦꯀꯣ. ꯍꯣꯏ ꯏꯃꯥ. ꯀꯣꯂꯦꯖ ꯃꯅꯨꯡꯗꯨꯗ ꯂꯥꯡꯂꯦꯟꯒ ꯃꯉꯥꯜꯒ ꯋꯥꯔꯤ ꯁꯥꯟꯅꯔꯤ. ꯀꯔꯤꯅꯣ ꯂꯥꯡꯂꯦꯟ, ꯅꯪꯅ ꯇꯧꯔꯤꯁꯦ? ꯗꯥꯝꯆꯥ, ꯑꯩ ꯀꯩꯗꯧꯔꯒꯦ? ꯅꯪ ꯊꯥꯖꯤꯜꯍꯧꯔꯣ. ꯃꯤꯒꯤ ꯈꯨꯗꯥꯡꯗꯒ ꯄꯥꯏꯔꯒ ꯆꯤꯡꯉꯗꯅ. ꯑꯗꯨ ꯐꯠꯇ꯭ꯔꯣ? ꯗꯥꯝꯆꯥꯕꯨ ꯀꯌꯥꯝꯅ ꯅꯨꯡꯁꯤꯒꯦ ꯍꯥꯏꯕꯗꯣ ꯎꯠꯂꯤꯅꯦ ꯃꯤ ꯃꯌꯥꯝ ꯃꯥꯡꯁꯤꯗ. ꯐꯖꯔꯦ ꯍꯧꯖꯤꯛꯇꯤ. ꯅꯃꯥꯏꯗꯨꯕꯨ ꯑꯝꯇ ꯏꯀꯥꯏꯗ꯭ꯔꯕꯣ ꯅꯪꯕꯣ? ꯀꯩꯗꯧꯕꯒꯤ ꯀꯥꯏꯗꯣꯏꯅꯣ? ꯑꯇꯣꯞꯄ ꯅꯨꯄꯤꯅ ꯃꯤꯠꯌꯦꯡ ꯀꯥꯔꯟ ꯆꯜꯂꯛꯇꯅꯕꯅꯦ. ꯌꯥꯔꯦ, ꯇꯥꯅꯤꯡꯗꯦ. ꯋꯥ ꯉꯥꯡꯕꯗꯤ ꯏꯅꯥꯛ ꯈꯨꯟꯕ, ꯄꯩꯁా ꯄꯥꯏꯕ ꯃꯆꯥ ꯃꯁꯨꯅꯤ ꯍꯥꯏꯕꯗ ꯄꯛꯏꯅꯦ. ꯗꯥꯝꯆꯥ, ꯅꯨꯡꯁꯤꯅꯕꯗ ꯂꯥꯏꯔ ꯏꯅꯥꯛ ꯈꯨꯟꯕ ꯈꯥꯏꯔꯛꯀꯅꯨ. ꯃꯗꯨ ꯑꯩ ꯌꯥꯅꯤꯡꯗꯦ. ꯑꯩꯒꯤ ꯊꯃꯣꯏꯗ ꯑꯗꯨꯒꯨꯝꯕ ꯑꯝꯇ ꯂꯩꯇꯤꯌꯦ. ꯗꯥꯝꯆꯥꯅ ꯑꯩꯕꯨ ꯊꯃꯣꯏ ꯁꯦꯡꯅ ꯅꯨꯡꯁꯤꯕꯤꯗꯕ ꯃꯥꯜꯂꯤ. ꯑꯩꯒꯤ ꯊꯃꯣꯏꯒꯤ ꯃꯁꯛꯁꯦ ꯈꯪꯕꯤꯗ꯭ꯔꯤꯁꯦ. ꯑꯃꯨꯛ ꯍꯧꯔꯛꯑꯕꯣ ꯐꯥꯒꯤ ꯇꯧꯔꯒ? ꯂꯥꯡꯂꯦꯟ, ꯅꯪꯒꯤ ꯆꯝꯂꯕ ꯊꯃꯣꯏ ꯑꯗꯨꯗꯤ ꯗꯗꯥꯅ ꯌꯥꯝꯅ ꯀꯜꯂꯛꯆꯩ. ꯅꯪꯒꯨꯝꯕ ꯑꯃꯒ ꯑꯩꯒ ꯅꯨꯡꯁꯤꯅꯕ ꯐꯪꯕꯁꯦ ꯑꯩꯒꯤꯗꯤ ꯂꯥꯏꯕꯛ ꯌꯥꯝꯅ ꯐꯩ. ꯗꯥꯝꯆꯥ, ꯀꯣꯏꯔꯨꯁꯤ ꯂꯥꯛꯑꯣ. ꯀꯥꯏꯗꯅꯣꯃ ꯆꯠꯂꯒ ꯋꯥꯔꯤ ꯁꯥꯕꯁꯦ
Mi miyam lebanina talle. Yam chatningabo. Aise nangi gari da yam tonghaningabani ne. Lamangdudaga yam chatningabani ne. Hoi, damcha yam chatninge. Mi leitaba achikpa mafam aduda damchaga aiga khakta wari sabado yam nungaidau mali. Ainaga damchagi pambomda nga tharaga wari sabado nungsinaba hengatau mali. Langlen, nang yam khatkanu ko. Nasaktuga iranga sagatana namaido thazalakani. Aibu atopada haibro damchada haibani. Yare, yam heisingakano. Damcha chachilau haibani. Hoi, Mangalga langlenga koiba oina chingya amada lai. Langlena gari thauraga mangalna maningda tongi. Tanja aduda mabung nongyaiga gari thainei. Langlenga mangalga chatkiba adu nongyai na uhore. Nongyai gari khamo. Nongyai makok adu gari dagi haifet liktoklaga yengi. Tabra, gari mamai layu. Gari thauriba nupaduna gari mamai laithui. Aduga langlen hoigi matungi narei. Kanano, maga chatminariba nupa ase. Masigi angangse handakti irang ama tawi haise masigi oire. Gari do asigi gari machasigi matungdane inagadabane. Phani tamo. Langlenga mangalga chingyagi achikpa mafamdu yauduna gari khami. Nongyaisu khara laptakna gari ado khamaga langlen hoigi mawang matau adu tuminna yengi. Mangal Sidi nahan lakpa mafamdo natro. Mani damcha lao. Langlena mangagi khudang adu pairaga chingi. Adum laki, khutse thado. Migi hakchangse yam sokningbra khangdi. Kari laina sarakpa nupino khangdi. Ho sokninge yam sokninge. Nangi nasado loi sokninge. Khudang si pawba paibi adabra khangdine. Masaksiga nupanina kemte khangdi. Kari yaba, nang haido. Ho karimta haijadiye. Damcha sida famslao. Langlen mangaga pula famtharei. Langlen di mangalda tap napsalaga mangagi makhut adu pairaga laikre. Mangalna Langlen, damcha khara chatho. Minu uraga fazadi. ngamaroi lamangsida kanamta uruye. Adu oirasu chumna phamoba. Talle haiba sumaina sum phamge. Damcha nang nabupada tauno. Hojik saraktana ko yum hanba ngamaroina haijarakchani. Adumai torakanu ko. Khupaksina thazalakani. Nang nayum yam paningbro. Nasaktuga. Damcha kaigino nangna ingonda nasaktuga na dum hairisibo. Ho phajabagi hariba. Damcha nangise aibu nuksiba sasinairo natraga ngihaktangi matam leliro. Langlen, nang haidu kaino. Ai sauroro. Mathong marang khangdabo wado. Yam ngang kano. Khupaksina thazalakani. Langlen mamittagi mitlu pirang chenthaba horei. Se thawo nangi nakutuna pena thawo. Aidi damchabu thamoi sengna nuksijabanina kari sukhande. Damcha nangonda tawbiba mayamado ai harauni yagani. Adubu ai damchabu nuksidabadi sungam gamloi. Punsigi nuksigani. Mapo khudingdasu adum nuksigani. Langlen, nang sidi kitang haiba yade. Pibana hale. Pi sintharakpana hekta hale. Si pumnamakse damcha nuksibagi natro. Hoiba, aisu khangeba. Khangaga karigi khangsinadaba sarino. Mangal langlengi mamittagi tarakliba pising adu makhutuna taithui. Somda nongyai mangalga langlengagi mawang matau adu yenglaga masadu leibam chafam khangdre. Masado asaubana sum hengalakle. Changsilaga mangalbu funingba ama yaurei. Langlena damcha Kaidorage? ai kiyam nuksige. Nahana haikradudi. Adu orasu amukayo ai yam taningeba. Langlen, aigi thamoibu nang masak khangdabra. Aina nangba nuksibadi karida hairuni. Changdamnaba yaba potsak amata leite. Aigi thamoida nangba nuksibadi saruk chama chamani.
ꯗꯥꯝꯆꯥ, ꯑꯩꯁꯨ ꯅꯪꯕꯨ ꯌꯥꯝꯅ ꯅꯨꯡꯁꯤꯌꯦ. ꯄꯨꯟꯁꯤꯒꯤ ꯊꯥꯗꯣꯛꯄꯤꯅꯨꯀꯣ. ꯂꯦꯝꯍꯧꯔꯤꯕ ꯄꯨꯟꯁꯤ ꯃꯇꯦꯛ ꯈꯔꯁꯦ ꯗꯥꯝꯆꯥꯕꯨ ꯏꯁꯣꯔꯃꯛꯅꯤ ꯈꯟꯅ ꯍꯤꯡꯃꯤꯟꯅꯕ ꯑꯣꯏꯖꯒꯦꯀꯣ. ꯂꯥꯡꯂꯦꯟ, ꯅꯪ ꯑꯩꯕꯨ ꯊꯥꯖꯗꯕ꯭ꯔꯥ? ꯊꯥꯖꯩꯌꯦ ꯗꯥꯝꯆꯥ, ꯅꯪꯕꯨ ꯊꯥꯖꯩ. ꯅꯪꯅ ꯍꯥꯏꯕ ꯂꯣꯏꯅ ꯌꯥꯒꯅꯤ. ꯅꯪꯅ ꯇꯧ ꯍꯥꯏꯕ ꯑꯩ ꯂꯣꯏꯅ ꯇꯧꯒꯅꯤꯌꯦ. ꯑꯩꯒꯤ ꯊꯃꯣꯏꯁꯦ ꯗꯥꯝꯆꯥꯒꯤ ꯅꯐꯝꯗ ꯂꯣꯏꯅ ꯀꯠꯊꯣꯛꯈ꯭ꯔꯕꯅꯤ. ꯂꯥꯡꯂꯦꯟ, ꯗꯥꯝꯆꯥ, ꯑꯩꯕꯨ ꯊꯥꯖꯗꯕ꯭ꯔꯣ? ꯃꯉꯥꯜ ꯂꯥꯡꯂꯦꯟꯗ ꯃꯈꯨꯠ ꯑꯅꯤꯗꯨꯅ ꯆꯦꯠꯅ ꯀꯣꯟꯁꯤꯜꯂꯤ. ꯂꯥꯡꯂꯦꯟꯁꯨ ꯃꯉꯥꯜꯗ ꯆꯦꯠꯅ ꯀꯣꯟꯁꯤꯜꯂꯤ. ꯁꯣꯝꯗꯅ ꯅꯣꯡꯌꯥꯏ ꯆꯥꯛꯄꯅ ꯂꯣꯏꯔꯤ. ꯃꯁꯥ ꯑꯗꯨ ꯇꯧꯐꯝ ꯂꯥꯛꯐꯝ ꯈꯪꯗ꯭ꯔꯤ. ꯅꯣꯡꯌꯥꯏ ꯂꯥꯡꯂꯦꯟ ꯍꯣꯏꯒꯤ ꯃꯅꯥꯛꯇ ꯆꯪꯁꯤꯟꯒꯦ ꯇꯧꯏ. ꯑꯗꯨꯗ ꯃꯥꯒꯤ ꯂꯥꯛꯃꯤꯟꯅꯕ ꯅꯨꯄꯥꯗꯨꯅ ꯑꯃꯨꯛ ꯐꯥꯏ. ꯇꯥꯃꯣ, ꯍꯧꯖꯤꯛ ꯑꯗꯨꯃꯥꯏꯅ ꯇꯧꯕꯤꯒꯅꯨ. ꯌꯨꯝꯗ ꯌꯧꯔꯒ ꯐꯖꯅ ꯊꯦꯝꯃꯨ. ꯑꯃꯨꯛ ꯅꯨꯄꯥꯁꯤꯗ ꯆꯦꯟꯈꯤꯗꯅ ꯑꯁꯣꯏꯕ ꯃꯌꯥꯝ ꯂꯥꯛꯀꯅꯤ. ꯅꯣꯡꯌꯥꯏꯁꯨ ꯋꯥꯈꯜ ꯍꯥꯏꯐꯦꯠ ꯈꯜꯂꯤ. ꯑꯗꯨꯒ ꯍꯥꯏꯔꯛꯏ. ꯑꯗꯨꯅ ꯐꯔꯗ꯭ꯔꯥ? ꯐꯅꯤ ꯇꯥꯃꯣ. ꯑꯗꯨꯗꯤ ꯁꯨꯃꯥꯏꯅ ꯇꯧꯔꯁꯤ. ꯉꯁꯤꯒꯤ ꯅꯨꯃꯤꯠꯁꯤꯗ ꯅꯨꯄꯥꯁꯦ ꯃꯁꯛ ꯈꯪꯗꯣꯛꯅꯕ ꯇꯧꯔꯁꯤ. ꯍꯣꯏ ꯇꯥꯃꯣ, ꯃꯥꯒꯤ ꯃꯔꯝꯗ ꯂꯣꯏꯅ ꯈꯪꯗꯣꯛꯁꯤ. ꯃꯥꯅ ꯍꯟꯈꯤꯕꯗꯣ ꯑꯩꯈꯣꯏꯁꯨ ꯃꯥꯒꯤ ꯃꯇꯨꯡꯗ ꯏꯟꯅꯁꯤ. ꯐꯔꯦ, ꯑꯗꯨꯃꯥꯏꯅ ꯇꯧꯔꯁꯤ. ꯁꯣꯝꯗ ꯂꯥꯡꯂꯦꯟꯒ ꯃꯉꯥꯜꯒ ꯀꯣꯟꯅꯕꯗꯨ ꯊꯥꯗꯣꯛꯅꯗꯦ. ꯑꯗꯨꯝ ꯀꯣꯟꯅꯩ. ꯂꯥꯡꯂꯦꯟꯅ, ꯗꯥꯝꯆꯥ, ꯑꯩꯁꯦ ꯀꯣꯟꯕ ꯅꯨꯡꯉꯥꯏꯕ꯭ꯔꯥ? ꯅꯨꯡꯉꯥꯏꯌꯦ. ꯑꯗꯣ ꯏꯁꯥꯁꯦ ꯀꯩꯅꯣꯝꯃ ꯇꯧꯏ. ꯑꯗꯨꯗꯤ ꯑꯩꯈꯣꯏ ꯑꯅꯤꯅꯦ ꯃꯐꯝ ꯑꯁꯤꯗ ꯑꯗꯨꯝ ꯂꯩꯔꯁꯤꯔꯥ, ꯌꯨꯝꯒ ꯍꯟꯗꯕꯤ? ꯅꯪꯕꯨ ꯉꯝꯃꯗ꯭ꯔꯅꯦ? ꯗꯥꯝꯆꯥꯅ ꯉꯝꯃꯗꯤ ꯑꯩꯁꯨ ꯉꯝꯅꯤꯌꯦ. ꯑꯩꯈꯣꯏ ꯑꯅꯤꯁꯦ ꯀꯨꯏꯃꯜꯂꯕ ꯃꯥꯜꯂꯤ. ꯌꯨꯝ ꯍꯟꯅꯕ ꯇꯧꯔꯁꯤꯔꯥ? ꯇꯜꯂꯦ, ꯑꯩ ꯌꯨꯝꯗ ꯍꯟꯅꯤꯡꯗꯤꯌꯦ. ꯗꯥꯝꯆꯥꯒꯤ ꯃꯅꯥꯛꯇ ꯑꯗꯨꯝ ꯂꯩꯅꯤꯡꯉꯦ. ꯇꯟꯒꯅꯨ, ꯃꯇꯝ ꯋꯥꯠꯂꯤ. ꯃꯇꯝ ꯑꯗꯣ ꯌꯧꯔꯛꯑꯀꯥꯟꯗꯗꯤ ꯑꯩꯁꯨꯅꯦ ꯅꯅꯥꯛꯇꯒꯤ ꯃꯆꯤ ꯑꯝꯇ ꯂꯦꯡꯉꯣꯏ. ꯑꯗꯨꯝꯅꯦ ꯅꯞꯁꯜꯂꯒ ꯂꯩꯔꯗꯕꯅꯤ. ꯉꯁꯤꯒꯤ ꯃꯇꯝꯁꯦ ꯂꯣꯏꯈꯤꯅꯤ ꯈꯟꯕꯗ ꯌꯥꯝꯅ ꯄꯥꯝꯃꯨꯏ. ꯍꯣꯏꯕ, ꯑꯗꯣ ꯍꯜꯂꯁꯤ. ꯍꯌꯦꯡ ꯑꯃꯨꯛ ꯎꯅꯔꯁꯤ. ꯂꯥꯡꯂꯦꯟꯒ ꯃꯉꯥꯜꯒꯁꯨ ꯃꯌꯨꯝꯗ ꯍꯜꯂꯛꯂꯤ. ꯅꯣꯡꯌꯥꯏꯁꯨ ꯃꯈꯣꯏꯒꯤ ꯃꯇꯨꯡ ꯏꯟꯅꯔꯛꯏ. ꯂꯥꯡꯂꯦꯟꯁꯨ ꯃꯉꯥꯜꯕꯨ ꯃꯌꯨꯝꯐꯥꯎ ꯊꯤꯜꯂꯝꯂꯒ ꯍꯟꯈ꯭ꯔꯦ. ꯅꯣꯡꯌꯥꯏꯁꯨ ꯒꯥꯔꯤ ꯃꯐꯝ ꯆꯥꯕ ꯑꯃꯗ ꯈꯥꯝꯂꯒ ꯀꯨꯝꯊꯔꯛꯏ. ꯅꯣꯡꯌꯥꯏ, ꯀꯩꯅꯣꯝꯇ ꯍꯪꯒꯦꯅꯦ. ꯅꯨꯄꯥ ꯑꯃꯅ, ꯀꯔꯤ ꯍꯥꯏꯕꯤꯒꯗꯕ? ꯑꯁꯤꯒꯤ ꯌꯨꯝꯁꯤꯗ ꯅꯨꯄꯥ ꯑꯃ ꯂꯩꯕ꯭ꯔꯥ? ꯂꯩꯌꯦ. ꯀꯔꯤ ꯃꯇꯥꯡꯒꯤ? ꯑꯣ, ꯁꯨꯝ ꯈꯪꯅꯤꯡꯗꯅ ꯍꯪꯕꯅꯦ. ꯃꯥꯕꯨ ꯍꯧꯖꯤꯛꯇꯤ ꯀꯔꯤ ꯀꯔꯤ ꯍꯣꯠꯅꯔꯤꯒꯦ? ꯀꯩꯁꯨꯝ ꯍꯣꯠꯅꯗꯦ. ꯂꯥꯏꯔꯤꯛ ꯇꯝꯅ ꯇꯝꯅ ꯊꯕꯛ ꯁꯨꯕ ꯆꯠꯄꯅꯤ. ꯑꯗꯨꯕꯨ ꯂꯥꯏꯔꯤꯛꯇꯤ ꯌꯥꯝꯅ ꯍꯩꯕꯅꯤ. ꯑꯣ, ꯀꯩꯁꯨꯝ ꯇꯧꯗꯦꯕ. ꯃꯃꯤꯡꯗꯤ ꯀꯔꯤ ꯀꯧꯒꯦ? ꯃꯉꯥꯜ ꯀꯧꯕꯅꯤ. ꯃꯉꯥꯜ? ꯑꯣ, ꯑꯗꯨꯗꯤ ꯌꯥꯝꯅ ꯅꯨꯡꯉꯥꯏꯖꯔꯦ. ꯑꯩꯈꯣꯏ ꯑꯃꯨꯛ ꯆꯠꯂꯨꯈꯤꯒꯦ. ꯐꯔꯦ ꯐꯔꯦ, ꯑꯗꯨꯗꯤ ꯑꯩ ꯑꯃꯨꯛ ꯆꯠꯂꯨꯈꯤꯒꯦ. ꯅꯨꯄꯥ ꯑꯗꯨ ꯆꯠꯈ꯭ꯔꯦ. ꯅꯣꯡꯌꯥꯏ ꯃꯁꯥ ꯑꯗꯨ ꯂꯩꯐꯝ ꯆꯥꯐꯝ ꯁꯨꯈꯪ ꯈꯪꯗ꯭ꯔꯦ. ꯁꯥꯎꯅꯤꯡꯕꯅ ꯌꯥꯗ꯭ꯔꯦ. ꯃꯉꯥꯜ, ꯀꯔꯤꯁꯨ ꯇꯧꯗꯕ ꯊꯕꯛ ꯁꯨꯕ ꯆꯠꯄ ꯂꯥꯏꯔꯕ ꯃꯆꯥ ꯅꯪꯅ ꯑꯩꯒꯤ ꯏꯆꯜꯅꯨꯄꯤꯗ ꯃꯥꯏ ꯑꯣꯟꯁꯤꯜꯂꯛꯂꯕ, ꯃꯥꯡꯅꯕ ꯁꯤꯜꯂꯛꯂꯕ? ꯐꯩ, ꯌꯦꯡꯅꯕ ꯇꯥꯔꯦꯗꯅ. ꯀꯩꯗꯧꯒꯦ ꯍꯥꯏꯕꯗꯣ? ꯇꯥꯃꯣ, ꯆꯠꯂꯁꯤꯔꯥ? ꯌꯨꯝꯗ ꯑꯣꯏꯅ ꯈꯟꯅꯕꯅ ꯐꯔꯣꯏꯗ꯭ꯔꯥ? ꯆꯠꯁꯤ. ꯅꯣꯡꯌꯥꯏꯁꯨ ꯌꯥꯝꯅ ꯁꯥꯎꯅ ꯃꯌꯨꯝꯗ ꯍꯜꯂꯛꯂꯦ. ꯂꯥꯡꯂꯦꯟ ꯀꯣꯂꯦꯖ ꯍꯜꯂꯛꯄꯗꯨ ꯌꯥꯝꯅ ꯃꯣꯟꯗꯥ ꯅꯨꯡꯉꯥꯏꯅ ꯍꯜꯂꯛꯏ. ꯑꯃꯨꯛꯁꯨ ꯅꯣꯛꯐꯦꯠ ꯇꯧꯏ. ꯁꯨꯝ ꯆꯪꯉꯛꯄꯗ ꯂꯥꯡꯂꯦꯟꯁꯨ ꯎꯍꯧꯗ꯭ꯔꯗꯨꯅ ꯃꯃꯥ ꯁꯈꯤꯗ ꯋꯥꯏꯁꯜꯂꯤ. ꯑꯌꯣꯃꯥ! ꯏꯁ! ꯀꯌꯥꯝ ꯅꯥꯈ꯭ꯔꯕꯅꯣ ꯌꯦꯡꯉꯨꯅꯦ. ꯅꯃꯤꯠꯇꯣ ꯀꯔꯤꯗ ꯌꯦꯡꯉꯒ ꯆꯠꯀꯦ? ꯑꯗꯨꯛ ꯌꯥꯝꯅ ꯅꯃꯥꯏ ꯊꯛꯏꯗꯨꯕꯨ ꯀꯔꯤꯒꯤꯅꯣ? ꯀꯣꯛꯁꯤꯁꯨ ꯅꯥꯕꯅ ꯌꯥꯗ꯭ꯔꯦꯅꯦ. ꯂꯥꯡꯂꯦꯟꯅ, ꯃꯃꯥ, ꯑꯩꯅ ꯅꯠꯇꯤꯌꯦ. ꯁꯨꯝ ꯆꯪꯉꯛꯄꯗ ꯊꯦꯡꯖꯤꯟꯕꯅꯦ. ꯇꯧꯒꯦ ꯌꯥꯎꯅ ꯇꯧꯕ ꯅꯠꯇꯤꯌꯦ. ꯍꯟꯗꯛꯇꯤ ꯅꯪ ꯅꯍꯥꯟꯒꯩꯒ ꯃꯥꯟꯅꯗꯦ. ꯅꯪꯀꯣ ꯃꯔꯝ ꯑꯃ ꯂꯩꯕ ꯃꯥꯜꯂꯤꯀꯣ. ꯑꯁ, ꯏꯃꯥ, ꯀꯩꯁꯨꯝ ꯇꯧꯗꯦꯕ. ꯌꯥꯔꯦ ꯌꯥꯔꯦ, ꯆꯪꯉꯣ. ꯅꯐꯤꯒꯗꯣ ꯍꯣꯡꯗꯣꯛꯎꯔꯣ. ꯂꯥꯡꯂꯦꯟ ꯃꯥꯒꯤ ꯀꯥꯗ ꯆꯪꯂꯛꯏ. ꯉꯁꯤꯗꯤ ꯗꯥꯝꯆꯥꯁꯦ ꯅꯍꯥꯟꯒꯩꯒ ꯃꯥꯟꯅꯗꯕ ꯋꯥꯅꯤ. ꯑꯩꯕꯨ ꯂꯨꯅ ꯇꯧꯕꯤꯌꯦ. ꯅꯨꯡꯁꯤꯕꯒꯁꯦ ꯈꯪꯍꯦꯟ ꯍꯦꯟꯒꯠꯂꯦ.
ꯃꯥꯒꯤ ꯐꯣꯟ ꯑꯝꯇ ꯂꯩꯕꯤꯗ ꯌꯥꯔꯣꯏꯗꯧꯔꯤ ꯄꯥꯎ ꯐꯥꯎꯅꯅꯕ꯫ ꯅꯣꯡꯌꯥꯏ ꯒꯥꯔꯤ ꯑꯗꯨ ꯁꯨꯃꯥꯡꯗ ꯀꯟꯅ ꯊꯧꯖꯤꯜꯂꯛꯏ ꯑꯗꯨꯒ ꯒꯥꯔꯤꯗꯒꯤ ꯐꯤꯡꯅ ꯀꯨꯝꯊꯔꯛꯏ꯫ ꯁꯈꯤ: ꯏꯕꯨꯡꯉꯣ, ꯅꯪ ꯀꯩꯗꯧꯔꯦ? ꯏꯃꯥ, ꯏꯆꯜ ꯍꯜꯂꯛꯈ꯭ꯔꯕꯣ? ꯀꯩꯗꯧꯔꯒꯦ ꯅꯪꯕꯣ? ꯅꯁꯥꯗꯣ ꯌꯥꯝꯅ ꯐꯤꯡꯂꯤꯗꯨꯕꯣ? ꯏꯆꯜ ꯍꯜꯂꯛꯈ꯭ꯔꯕ ꯍꯥꯏꯕꯅꯤ꯫ ꯍꯣ, ꯍꯜꯂꯛꯇ ꯉꯥꯏꯔꯤꯕꯅꯤ, ꯀꯩꯗꯧꯕ ꯌꯥꯎꯔꯒꯦ? ꯅꯣꯡꯌꯥꯏ ꯃꯃꯥꯅ ꯍꯥꯏꯔꯤꯕ ꯋꯥ ꯑꯗꯨ ꯇꯥꯗꯦ ꯂꯥꯡꯂꯦꯟꯒꯤ ꯀꯥꯗ ꯈꯣꯡꯂꯩ ꯊꯨꯅ ꯆꯪꯂꯛꯏ꯫ ꯂꯥꯡꯂꯦꯟꯒꯤ ꯀꯥꯒꯤ ꯊꯣꯡ ꯑꯗꯨ ꯍꯥꯡꯇꯣꯔꯛꯏ꯫ ꯂꯥꯡꯂꯦꯟꯁꯨ ꯈꯪꯄ꯭ꯔꯦꯛ ꯈꯪꯏ꯫ ꯇꯥꯃꯣ! ꯅꯪ ꯊꯣꯛꯂꯛꯎ ꯂꯥꯎ꯫ ꯇꯥꯃꯣ, ꯀꯩ ꯂꯩꯔꯒꯦ? ꯊꯣꯛꯂꯛꯑꯣꯗꯤ ꯀꯣꯛ ꯊꯣꯛꯂꯛꯑꯣ꯫ ꯅꯣꯡꯌꯥꯏ ꯂꯥꯡꯂꯦꯟꯒꯤ ꯈꯨꯗꯥꯡ ꯑꯗꯨ ꯄꯥꯏꯔꯒ ꯆꯤꯡꯊꯣꯛꯏ꯫ ꯇꯥꯃꯣ, ꯊꯥꯗꯣꯛꯑꯣ꯫ ꯅꯣꯡꯌꯥꯏ ꯂꯥꯡꯂꯦꯟꯕꯨ ꯗ꯭ꯔꯣꯋꯤꯡ ꯔꯨꯝꯗ ꯄꯨꯔꯛꯏ꯫ ꯇꯥꯃꯣ, ꯀꯩꯗꯧꯔꯒꯦ? ꯅꯪ ꯉꯁꯥꯏ ꯀꯗꯥꯏ ꯆꯠꯂꯨꯏ? ꯇꯥꯃꯣ, ꯀꯩꯁꯨꯝ ꯆꯠꯇꯤꯌꯦ, ꯀꯣꯂꯦꯖꯇ ꯆꯠꯂꯨꯏꯌꯦ꯫ ꯀꯣꯂꯦꯖ ꯅꯠꯇꯕ ꯑꯇꯩ ꯀꯗꯥꯏ ꯆꯠꯂꯨꯏ? ꯀꯩꯁꯨꯝ ꯆꯠꯇꯤꯌꯦ꯫ ꯅꯣꯡꯃꯇ ꯈꯨꯄꯥꯛꯅ ꯁꯦꯠꯊꯥꯔꯛꯇꯕ ꯂꯥꯡꯂꯦꯟ ꯉꯁꯤꯗꯤ ꯅꯣꯡꯌꯥꯏꯗꯨ ꯁꯥꯎꯕ ꯍꯦꯟꯃꯟꯈꯤꯕꯗꯒꯤ ꯈꯨꯄꯥꯛꯅ ꯃꯃꯥꯏꯗ ꯊꯥꯏ꯫ ꯂꯥꯡꯂꯦꯟ ꯃꯈꯨꯠꯇꯨꯅ ꯃꯃꯥꯏꯗ ꯄꯥꯏ ꯑꯗꯨꯒ ꯃꯃꯤꯠꯇꯒꯤ ꯃꯄꯤ ꯇꯞꯂꯤ ꯇꯞꯂꯤ ꯇꯥꯔꯛꯏ꯫ ꯃꯃꯥꯍꯣꯏꯁꯨ ꯂꯥꯎꯅꯕ ꯃꯈꯣꯜ ꯇꯥꯕꯗꯒꯤ ꯆꯦꯟꯁꯤꯜꯂꯛꯏ꯫ ꯅꯣꯡꯌꯥꯏꯅ: ꯅꯪꯅ ꯃꯤ ꯑꯁꯨꯛ ꯌꯥꯝ ꯎꯁꯤꯠꯇ꯭ꯔꯤꯁꯦ ꯀꯔꯤꯒꯤꯅꯣ? ꯅꯪ ꯂꯝ ꯌꯥꯝꯅ ꯍꯦꯜꯂꯦ꯫ ꯆꯥꯎꯔꯛꯂꯕꯅꯤꯅ ꯑꯣꯏꯗꯕ ꯉꯥꯡꯕꯒꯁꯦ ꯌꯥꯝꯅ ꯍꯩꯔꯦꯅꯦ꯫ ꯂꯥꯡꯂꯦꯟ ꯇꯨꯃꯤꯟꯅ ꯑꯗꯨꯝ ꯇꯥꯏ, ꯀꯔꯤꯝꯇ ꯈꯨꯝꯗꯦ꯫ ꯃꯃꯤꯠꯇꯒꯤ ꯇꯥꯔꯛꯏꯕ ꯄꯤꯁꯤꯡ ꯑꯗꯣ ꯃꯈꯨꯠꯅ ꯇꯩꯊꯣꯛꯏ꯫ ꯁꯈꯤ: ꯏꯕꯨꯡꯉꯣ, ꯀꯩꯗꯧꯔꯒꯦꯅꯦ? ꯅꯪꯅ ꯉꯁꯤ ꯑꯁꯨꯛ ꯌꯥꯝꯅ ꯁꯥꯎꯅ ꯂꯥꯛꯂꯤꯕꯁꯤꯕꯣ? ꯅꯣꯡꯃꯇ ꯅꯆꯜ ꯑꯁꯤꯗ ꯈꯨꯄꯥꯛꯅ ꯊꯥꯔꯛꯄ ꯅꯠꯇꯦ, ꯑꯗꯨꯕꯨ ꯅꯪ ꯉꯁꯤꯗꯤ ꯊꯥꯔꯦꯅꯦ꯫ ꯃꯔꯝ ꯑꯗꯣ ꯀꯔꯤꯒꯤꯅꯣ? ꯏꯃꯥꯗ ꯁꯦꯡꯅ ꯍꯥꯏꯌꯨ꯫ ꯏꯃꯥ, ꯅꯆꯥꯅꯨꯄꯤꯗ ꯍꯪꯉꯣ꯫ ꯃꯁꯤꯒꯤ ꯑꯉꯥꯡꯁꯦ ꯍꯟꯗꯛꯇꯤ ꯂꯝ ꯌꯥꯝꯅ ꯍꯦꯜꯂꯕꯅꯤ꯫ ꯃꯥꯅ ꯑꯩꯈꯣꯏꯁꯦ ꯂꯣꯏꯅ ꯆꯦꯟꯊꯍꯟꯗꯧꯔꯤ꯫ ꯅꯣꯡꯌꯥꯏꯒꯤ ꯂꯣꯏꯅꯕꯤ ꯃꯥꯒꯤ ꯅꯨꯄꯤ ꯃꯦꯃꯤꯅ ꯍꯥꯏꯔꯛꯏ꯫ ꯇꯌꯥꯏ, ꯏꯆꯜ ꯂꯥꯡꯂꯦꯟꯅ ꯀꯩꯗꯧꯔꯒꯦ? ꯁꯦꯡꯅ ꯍꯥꯏꯌꯨ꯫ ꯑꯉꯥꯡꯁꯤꯗ ꯈꯨꯄꯥꯛꯅ ꯊꯥꯔꯤꯁꯦ ꯀꯔꯤꯒꯤꯅꯣ? ꯃꯁꯥꯗ ꯍꯪꯉꯣ꯫ ꯑꯩꯈꯣꯏꯅꯗꯤ ꯂꯨꯅ ꯇꯧꯕꯤꯔꯒ ꯂꯝ ꯌꯥꯝꯅ ꯍꯦꯜꯂꯛꯇꯧꯔꯤ꯫ ꯅꯪ ꯑꯩꯈꯣꯏꯒꯤ ꯃꯥ ꯍꯦꯛ ꯆꯣꯞꯍꯟꯒꯦ ꯈꯜꯂꯛꯂꯕ ꯌꯦꯡꯉꯨ ꯀꯩꯗꯧꯒꯦ ꯍꯥꯏꯕꯗꯣ꯫ ꯂꯥꯡꯂꯦꯟꯗꯤ ꯃꯕꯨꯡ ꯅꯣꯡꯌꯥꯏꯕꯨ ꯇꯁꯦꯡꯅ ꯀꯤꯔꯦ, ꯃꯃꯤꯠꯇꯒꯤ ꯃꯄꯤꯁꯨ ꯑꯗꯨꯝ ꯇꯥꯏ꯫ ꯁꯈꯤ: ꯏꯕꯨꯡꯉꯣ, ꯀꯔꯤꯅꯣ ꯅꯪꯅ ꯏꯁꯧ ꯄꯪꯂꯥꯡꯗ ꯂꯥꯡꯉꯤꯁꯤꯕꯣ? ꯃꯔꯝꯗꯤ ꯑꯝꯇ ꯍꯥꯏꯒꯦ꯫ ꯏꯃꯥ, ꯃꯁꯤꯒꯤ ꯑꯉꯥꯡꯁꯦ ꯂꯥꯏꯔꯤꯛꯀ ꯇꯝꯍꯜꯂꯨꯅꯨ, ꯇꯣꯛꯍꯜꯂꯨ, ꯀꯥꯟꯅꯔꯔꯣꯏ꯫ ꯌꯨꯝꯗꯒꯤꯅꯦ ꯃꯄꯥꯟ ꯊꯣꯛꯍꯟꯗꯅ ꯊꯝꯃꯨ꯫ ꯌꯥꯔꯦ, ꯅꯪ ꯑꯃꯇ ꯆꯠꯂꯣ꯫ ꯑꯉꯥꯡꯁꯦ ꯅꯪ ꯎꯕꯗ ꯀꯤꯔꯦ, ꯅꯪ ꯑꯃꯇ ꯊꯣꯛꯈ꯭ꯔꯣ꯫ ꯅꯪ ꯂꯝ ꯍꯦꯟꯗ ꯍꯦꯜꯂꯛꯎ, ꯀꯩꯗꯧꯒꯦ ꯌꯦꯡꯉꯨ꯫ ꯅꯣꯡꯌꯥꯏ ꯀꯥ ꯑꯗꯨꯗꯒꯤ ꯊꯣꯛꯈꯤ꯫ ꯂꯥꯡꯂꯦꯟ ꯃꯃꯤꯠꯇꯒꯤ ꯃꯄꯤ ꯖꯣꯔꯣ ꯖꯣꯔꯣ ꯆꯦꯟꯊꯔꯛꯏ꯫ ꯁꯈꯤꯅ: ꯕꯦꯃꯥ, ꯀꯞꯀꯅꯨꯁꯦ, ꯏꯃꯥꯗ ꯁꯦꯡꯅ ꯍꯥꯏꯌꯨ, ꯅꯪ ꯀꯔꯤ ꯇꯧꯔꯨꯔꯦ? ꯂꯥꯡꯂꯦꯟ ꯀꯔꯤꯁꯨ ꯈꯨꯝꯗꯦ, ꯇꯨꯃꯤꯟꯅ ꯑꯗꯨꯝ ꯂꯩ꯫ ꯃꯦꯃꯤꯅ ꯑꯃꯨꯛ: ꯂꯥꯡꯂꯦꯟ, ꯅꯪ ꯁꯦꯡꯅ ꯍꯥꯏꯌꯨ ꯏꯅꯝꯃꯗ, ꯅꯕꯨꯡꯅ ꯑꯁꯨꯛ ꯌꯥꯝꯅ ꯁꯥꯎꯔꯤꯁꯦ ꯀꯔꯤꯒꯤꯅꯣ? ꯏꯃꯥ, ꯂꯥꯏꯔꯕꯗꯤ ꯃꯤ ꯅꯠꯇꯕ꯭ꯔꯣ? ꯏꯅꯥꯛ ꯈꯨꯟꯕ ꯈꯛꯇꯅ ꯃꯤꯔꯣ? ꯃꯈꯣꯏꯗꯤ ꯁꯃꯥꯖ ꯑꯁꯤꯗ ꯍꯤꯡꯕ ꯌꯥꯗ꯭ꯔꯕ꯭ꯔꯣ? ꯑꯩ ꯉꯁꯤꯗꯤ ꯌꯥꯝ ꯋꯥꯔꯧꯏ꯫ ꯁꯈꯤ: ꯍꯩꯃꯥ, ꯑꯗꯨꯕꯨ ꯀꯩꯗꯧꯔꯒꯦꯕ? ꯈꯪꯗꯦ, ꯑꯩ ꯈꯪꯗꯦ꯫ ꯂꯥꯡꯂꯦꯟ ꯊꯨꯅ ꯃꯐꯝ ꯑꯗꯨꯗꯒꯤ ꯆꯠꯈꯤ꯫ ꯁꯈꯤ ꯃꯆꯥꯒꯤ ꯋꯥ ꯑꯗꯨ ꯃꯨꯟꯅ ꯈꯟꯖꯤꯜꯂꯤ꯫ ꯃꯅꯨꯡꯗ ꯋꯥ ꯑꯃꯗꯤ ꯂꯩꯔꯤꯁꯦ ꯑꯩ ꯈꯪꯗꯣꯛꯇꯕ ꯌꯥꯗꯦ꯫ ꯅꯨꯃꯤꯗꯥꯡꯒꯤ ꯃꯇꯝꯅꯤ꯫ ꯁꯨꯅꯤꯇꯥ ꯆꯥꯛꯈꯨꯝꯗ ꯆꯥꯛ ꯊꯣꯡꯉꯤ꯫ ꯃꯉꯥꯜꯁꯨ ꯃꯃꯥꯒꯤ ꯃꯇꯦꯡ ꯁꯨꯝ ꯄꯥꯡꯁꯤꯜꯂꯤ꯫ ꯏꯕꯨꯡꯉꯣ, ꯅꯪꯕꯨ ꯌꯥꯔꯦꯅꯦ, ꯅꯁꯥꯒꯤ ꯅꯊꯧ ꯇꯧꯖꯔꯨꯔꯣ꯫ ꯏꯃꯥ, ꯌꯥꯅꯤꯗ꯫ ꯏꯃꯥ, ꯅꯪ ꯉꯁꯤꯗꯤ ꯀꯩꯅꯣꯝꯃ ꯇꯧꯕ ꯃꯥꯜꯂꯤ, ꯅꯍꯥꯟꯈꯩꯒ ꯃꯥꯟꯅꯗꯦ꯫ ꯍꯥ, ꯀꯔꯤꯁꯨ ꯇꯧꯗꯦꯗ, ꯀꯣꯛꯁꯦ ꯈꯔꯗꯤ ꯅꯨꯡꯉꯥꯏꯇꯦ꯫ ꯏꯃꯥ, ꯀꯌꯥꯝ ꯀꯟꯅ ꯅꯨꯡꯉꯥꯏꯇ꯭ꯔꯤꯅꯣ? ꯌꯥꯝ ꯀꯟꯅ ꯅꯨꯡꯉꯥꯏꯇꯕ ꯅꯠꯇꯦꯗ, ꯅꯨꯡꯁꯥ ꯃꯔꯛꯇ ꯂꯩꯕꯒꯤ ꯑꯣꯏꯔꯝꯒꯅꯤ꯫ ꯏꯃꯥ, ꯑꯩꯅ ꯍꯥꯏꯗ꯭ꯔꯣ, ꯏꯃꯥꯒꯤ ꯊꯕꯛꯇꯣ ꯄꯣꯊꯥꯔꯣꯅ, ꯅꯨꯡꯁꯥ ꯃꯔꯛꯇꯨꯗ ꯋꯥꯅꯕ꯫ ꯍꯌꯦꯡꯗꯒꯤꯅꯦ ꯑꯝꯇ ꯆꯠꯂꯨꯔꯅꯨ, ꯑꯗꯨꯝ ꯄꯣꯊꯥꯔꯒ ꯂꯩꯔꯣ, ꯑꯩꯅ ꯊꯣꯛꯄ ꯑꯗꯨꯝ ꯇꯧꯒꯦ꯫ ꯍꯩꯃꯥ,
ꯅꯪꯕꯨ ꯌꯥꯝꯅ ꯀꯟꯅ ꯅꯨꯡꯉꯥꯏꯇꯕ ꯅꯠꯇꯦꯅꯦ. ꯑꯗꯨ ꯑꯣꯏꯔꯁꯨ ꯆꯠꯂꯨꯔꯅꯨ ꯍꯌꯦꯡꯗꯒꯤꯗꯤ. ꯁꯨꯅꯤꯇꯥ ꯄꯣꯠ ꯑꯃ ꯂꯧꯕ ꯆꯠꯀꯦꯅ ꯍꯧꯒꯠꯂꯛꯏ. ꯑꯗꯨꯗ ꯃꯀꯣꯛ ꯑꯗꯨ ꯉꯥꯎꯔꯛꯄꯗꯒꯤ ꯂꯩꯕꯥꯛ ꯃꯈꯥꯗ ꯐꯝꯊꯩ. ꯏꯃꯥ, ꯀꯩꯗꯧꯔꯒꯦꯁꯦ? ꯒ꯭ꯌꯥꯟ ꯇꯥꯔꯕꯣ? ꯏꯕꯨꯡꯉꯣ. ꯏꯃꯥ, ꯀꯩꯗꯧꯔꯒꯦ ꯍꯥꯏꯌꯣ? ꯀꯣꯛꯁꯤ ꯈꯔ ꯉꯥꯎꯏꯅꯦꯍꯦ. ꯏꯃꯥ, ꯐꯃꯨꯡꯗ ꯑꯣꯏꯅ ꯍꯤꯞꯄꯣ, ꯑꯗꯨꯒ ꯄꯣꯊꯥꯔꯣ. ꯍꯣꯏ ꯍꯣꯏ. ꯃꯉꯥꯜ ꯃꯃꯥꯕꯨ ꯁꯝꯂꯒ ꯐꯃꯨꯡꯗ ꯄꯨꯁꯤꯜꯂꯛꯏ. ꯏꯃꯥ, ꯌꯥꯔꯕ꯭ꯔꯥ? ꯌꯥꯔꯦ ꯌꯥꯔꯦ. ꯏꯃꯥ, ꯅꯪ ꯑꯗꯨꯝ ꯄꯣꯊꯥꯔꯣꯀꯣ. ꯑꯩ ꯆꯥꯛꯁꯤ ꯂꯣꯏꯁꯤꯜꯂꯨꯒꯦ, ꯑꯗꯨꯒ ꯆꯥꯔꯁꯤ. ꯍꯣꯏ ꯍꯣꯏ. ꯁꯣꯝꯗ ꯀꯝꯗꯧꯔꯤ? ꯅꯣꯡꯌꯥꯏꯒ ꯕꯤꯃꯣꯜꯒ ꯋꯥꯔꯤ ꯀꯟꯅ ꯁꯥꯟꯅꯔꯤ. ꯕꯤꯃꯣꯜ: ꯀꯔꯤꯒꯤꯅꯣ ꯅꯪꯅ ꯅꯆꯜꯗ ꯈꯨꯄꯥꯛꯅ ꯊꯥꯔꯤꯗꯤ? ꯅꯣꯡꯌꯥꯏꯁꯨ: ꯄꯥꯕꯨꯡ, ꯂꯝ ꯌꯥꯝꯅ ꯍꯦꯜꯂꯦ ꯏꯆꯜꯁꯦ. ꯑꯗꯨꯕꯨ ꯀꯔꯤꯒꯤꯅꯣ ꯍꯥꯏꯕꯅꯤꯅꯦ. ꯂꯥꯏꯔꯤꯛ ꯇꯝꯃꯣ ꯍꯥꯏꯔꯒ ꯅꯨꯄꯥꯒꯤ ꯏꯔꯥꯡ ꯇꯧꯔꯒ ꯂꯩꯔꯦ. ꯃꯤ ꯁꯨꯝ ꯈꯪꯅꯕ ꯑꯣꯏꯔꯝꯒꯅꯤꯅꯦ. ꯄꯥꯕꯨꯡ, ꯅꯠꯇꯦ, ꯁꯨꯝ ꯈꯪꯅꯕ ꯅꯠꯇꯦ. ꯑꯩꯒꯤ ꯏꯃꯤꯠꯁꯤꯅ ꯎꯔꯛꯂꯕꯅꯤ ꯃꯣꯏ ꯑꯅꯤꯒꯤ ꯃꯑꯣꯡ ꯑꯗꯣ. ꯑꯗꯨꯗ ꯀꯩꯗꯧꯔꯕ? ꯄꯥꯕꯨꯡ, ꯅꯨꯄꯥ ꯑꯗꯣ ꯌꯥꯝꯅ ꯍꯟꯊꯕ ꯊꯥꯛꯀꯤ ꯃꯤꯅꯤ. ꯀꯔꯤꯑꯕ? ꯅꯪꯅ ꯀꯔꯝꯅ ꯈꯪꯉꯤꯕ? ꯄꯥꯕꯨꯡ, ꯑꯩꯅ ꯅꯨꯄꯥꯗꯨꯒꯤ ꯃꯔꯝꯗ ꯃꯈꯣꯏꯒꯤ ꯂꯩꯀꯥꯏꯗ ꯅꯨꯄꯥ ꯑꯃꯗ ꯍꯪꯉꯛꯑꯕꯅꯤ. ꯌꯥꯝꯅ ꯂꯥꯏꯔꯕ ꯃꯤꯅꯤ. ꯃꯐꯤ ꯐꯥꯎꯕ 2 ꯁꯨꯅ ꯁꯦꯠꯄ ꯐꯪꯕ ꯅꯠꯇꯦ. ꯅꯣꯡꯃꯒꯤ ꯑꯐꯪꯕ ꯊꯕꯛ ꯁꯨꯕ ꯃꯤꯅꯤ. ꯅꯪꯅ ꯍꯥꯏꯔꯤꯕꯗꯣ ꯑꯆꯨꯝꯕꯔꯣ? ꯄꯥꯕꯨꯡ, ꯑꯩꯅ ꯑꯣꯏꯗꯕ ꯉꯥꯡꯒꯗ꯭ꯔꯣ? ꯄꯥꯕꯨꯡ, ꯉꯜꯂꯤꯉꯩꯁꯤꯗ ꯆꯦꯛꯁꯤꯜꯍꯧꯕꯅ ꯐꯩ. ꯑꯃꯨꯛ ꯑꯁꯣꯏ ꯑꯉꯥꯝ ꯌꯥꯎꯔꯛꯇꯅ. ꯂꯥꯏꯔ ꯆꯨꯗꯠꯅꯕ, ꯃꯤ ꯌꯥꯝ ꯅꯨꯡꯁꯤꯠꯇꯕ. ꯑꯩ ꯀꯅꯥꯅꯣꯗꯣ ꯈꯪꯍꯟꯕ ꯇꯥꯔꯦꯗꯅ. ꯅꯆꯜ ꯅꯨꯄꯤꯗꯣ ꯀꯧꯊꯣꯔꯛꯑꯣ ꯆꯠꯂꯣ.